ꯃꯃꯥꯡꯉꯩꯗ ꯇꯂꯕꯥꯕꯨ ꯀꯧꯕ ꯅꯤꯄꯥ ꯑꯃ ꯂꯩꯔꯝꯃꯤ꯫ ꯃꯃꯥ ꯂꯨꯈ꯭ꯔꯥꯕꯤꯅꯤ꯫ ꯅꯣꯡꯃꯒꯤ ꯅꯨꯃꯤꯠꯇ ꯃꯃꯥꯅ ꯍꯥꯏꯔꯛꯈꯤ, "ꯏꯕꯨꯡꯉꯣ, ꯅꯪꯒꯤ ꯅꯄꯥꯡꯒꯜ ꯆꯥꯎꯔꯛꯂꯦ, ꯍꯧꯖꯤꯛꯇꯤ ꯊꯕꯛ ꯈꯔ ꯁꯨ." ꯃꯃꯥꯒꯤ ꯋꯥꯍꯩꯁꯤ ꯇꯥꯕꯗ ꯃꯆꯥꯅ ꯍꯥꯏꯔꯛꯏ, "ꯏꯃꯥ, ꯑꯩ ꯊꯕꯛ ꯁꯨꯔꯒꯦ, ꯄꯩꯁꯥ ꯈꯔꯗꯤ ꯄꯤꯕꯤꯌꯨ." ꯃꯃꯥꯅ ꯑꯃꯨꯛ ꯃꯈꯥ ꯇꯥꯔꯛꯏ, "ꯏꯃꯥꯗꯤ ꯀꯗꯥꯏꯗꯒꯤ ꯂꯧꯔꯨꯒꯅꯤ ꯏꯕꯨꯡꯉꯣ? ꯄꯩꯁꯥꯗꯤ ꯑꯃꯠꯇ ꯂꯩꯇꯦꯅꯦ." ꯃꯆꯥꯅꯨꯄꯥꯅ ꯑꯃꯨꯛ ꯃꯈꯥ ꯇꯥꯔꯛꯏ, "ꯏꯃꯥ, ꯃꯥꯃꯗꯒꯤ ꯂꯧꯕꯤꯔꯨꯆꯣ." ꯑꯁꯨꯝꯅ ꯃꯃꯥꯅ ꯃꯧꯄ꯭ꯋꯥꯗꯒꯤ ꯄꯩꯁꯥ ꯂꯧꯕ ꯆꯠꯈꯤ꯫ ꯃꯧꯄ꯭ꯋꯥꯅ ꯑꯃꯨꯛ ꯍꯥꯏꯔꯛꯏ, "ꯏꯆꯦ, ꯀꯔꯤ ꯍꯥꯏꯒꯗꯕ ꯂꯩꯕꯒꯦ ꯏꯆꯦꯅ ꯂꯥꯛꯄꯕꯣ?" ꯃꯇꯝ ꯑꯗꯨꯗ ꯃꯆꯦꯅ ꯈꯨꯝꯂꯛꯏ, "ꯅꯪꯒꯤ ꯅꯃꯥꯛ ꯅꯤꯄꯥꯗꯣ ꯂꯪꯐꯩꯗ ꯆꯠꯇꯨꯅ ꯊꯕꯛ ꯁꯨꯔꯨꯒꯅꯤ, ꯈꯣꯔꯁ ꯂꯩꯇꯦ, ꯁꯦꯜ ꯈꯔ ꯄꯤꯌꯨ ꯍꯥꯏꯔꯤ꯫ ꯅꯪꯒꯤ ꯁꯦꯜ ꯂꯩꯔꯕꯗꯤ ꯏꯆꯦꯗ ꯈꯔ ꯄꯤꯌꯨ." ꯃꯧꯄ꯭ꯋꯥꯅ ꯄꯨꯔꯣ ꯍꯥꯏꯗꯨꯅ ꯂꯨꯄꯥ 5 ꯈꯛ ꯃꯆꯦꯗ ꯄꯤ꯫ ꯃꯍꯥꯛꯅ ꯂꯨꯄꯥ 5ꯗꯨ ꯄꯨꯔꯒ ꯂꯥꯛꯂꯦ, ꯃꯆꯥꯒꯤ ꯃꯈꯨꯠꯇ ꯄꯤꯔꯦ꯫ ꯃꯃꯥꯅ ꯄꯤꯕ ꯂꯨꯄꯥ 5ꯗꯣ ꯄꯨꯔꯒ ꯇꯂꯕꯥꯕꯨ ꯂꯪꯐꯩ ꯆꯠꯀꯅꯤ ꯍꯥꯏꯗꯨꯅ ꯆꯠꯈ꯭ꯔꯦ꯫ ꯈꯔ ꯆꯠꯂꯒ ꯑꯣꯟꯊꯣꯛꯄꯅꯤ, ꯁꯟ ꯁꯦꯟꯕ ꯑꯉꯥꯡ ꯃꯌꯥꯝꯅ ꯎꯆꯤ ꯑꯃ ꯐꯥꯔꯒ ꯃꯅꯥꯇꯣꯟꯗꯨ ꯍꯨꯠꯇꯣꯛꯂꯒ ꯂꯪꯅ ꯄꯨꯟꯁꯤꯟꯗꯨꯅ ꯆꯤꯡꯗꯨꯅ ꯁꯥꯟꯅꯕ ꯊꯦꯡꯅꯔꯦ꯫ ꯇꯂꯕꯥꯕꯨꯅ ꯃꯗꯨ ꯎꯕꯗ ꯎꯆꯤꯗꯨ ꯊꯥꯗꯣꯛꯎ ꯍꯥꯏꯔꯝꯃꯤ꯫ ꯁꯟꯁꯦꯟꯍꯥꯁꯤꯡꯅ ꯃꯇꯝꯗꯨꯗ ꯈꯨꯝꯂꯛꯈꯤ, "ꯍꯥꯏ, ꯀꯔꯝꯕ ꯅꯤꯄꯥꯅꯣ ꯅꯪꯕꯣ? ꯅꯪꯅ ꯆꯠꯀꯗꯧꯕꯗꯣ ꯑꯗꯨꯝ ꯆꯠꯈ꯭ꯔꯣ, ꯅꯪꯒꯤ ꯀꯔꯤ ꯅꯊꯧ ꯂꯩꯒꯦ?" ꯃꯇꯝ ꯑꯗꯨꯗ ꯇꯂꯕꯥꯕꯨꯅ ꯈꯨꯝꯂꯛꯏ, "ꯐꯔꯦ, ꯑꯗꯨ ꯑꯣꯏꯔꯕꯗꯤ ꯎꯆꯤꯗꯣ ꯑꯩꯉꯣꯟꯗ ꯄꯤꯔꯣ, ꯃꯃꯜ ꯑꯣꯏꯅ ꯂꯨꯄꯥ 1 ꯄꯤꯔꯒꯦ." ꯃꯌꯥꯝꯗꯨ ꯍꯔꯥꯎꯅꯔꯦ꯫ ꯂꯨꯄꯥ 1 ꯄꯤꯗꯨꯅ ꯎꯆꯤꯗꯣ ꯇꯂꯕꯥꯕꯨꯅ ꯄꯨꯗꯨꯅ ꯆꯠꯈ꯭ꯔꯦ꯫ ꯈꯔ ꯆꯠꯂꯒ ꯇꯂꯕꯥꯕꯨꯅ, "ꯎꯆꯤ, ꯅꯪꯒꯤ ꯅꯊ꯭ꯋꯥꯏ ꯑꯩꯅ ꯀꯟꯕꯤꯔꯕꯅꯤ," ꯑꯁꯤ ꯍꯥꯏꯗꯨꯅ ꯊꯥꯗꯣꯛꯄꯤꯔꯝꯂꯦ꯫ ꯎꯆꯤꯅ ꯍꯥꯏꯔꯛꯏ, "ꯉꯥꯏꯈꯣ ꯅꯤꯄꯥ, ꯅꯪꯅ ꯑꯩꯕꯨ ꯀꯜꯂꯕꯅꯤꯅ ꯅꯪꯒꯤ ꯂꯃꯟ ꯁꯤꯡꯕ ꯑꯩ ꯉꯝꯗ꯭ꯔꯦ꯫ ꯍꯌꯦꯡ ꯃꯇꯝ ꯑꯃꯗ ꯅꯪꯅ ꯑꯋꯥꯕ ꯇꯥꯔꯛꯂꯕꯗ ꯑꯩꯕꯨ ꯀꯧꯔꯛꯎ, ꯅꯪꯒꯤ ꯂꯃꯟ ꯁꯤꯡꯒꯦꯀꯣ." ꯑꯁꯤ ꯍꯥꯏꯔꯝꯂꯒ ꯎꯆꯤꯗꯨ ꯆꯠꯈ꯭ꯔꯦ꯫ ꯇꯂꯕꯥꯕꯨꯁꯨ ꯑꯁꯨꯝ ꯂꯥꯛꯂꯦ꯫ ꯈꯔ ꯆꯠꯂꯒ ꯁꯟ ꯏꯔꯣꯏ ꯁꯦꯟꯕ ꯃꯌꯥꯝ ꯑꯃ ꯊꯦꯡꯅꯔꯦ꯫ ꯃꯈꯣꯏꯅ ꯃꯐꯝꯗꯨꯗ ꯁꯅꯝꯕ ꯑꯃ ꯐꯥꯔꯒ ꯃꯈꯣꯡꯗ ꯊꯧꯔꯤꯅ ꯄꯨꯜꯂꯒ ꯆꯤꯡꯗꯨꯅ ꯁꯥꯟꯅꯔꯝꯃꯤ꯫ ꯃꯗꯨ ꯎꯔꯨꯕꯗ ꯇꯂꯕꯥꯕꯨꯅ ꯍꯥꯏꯔꯛꯈꯤ, "ꯉꯥꯏꯈꯣ, ꯁꯅꯝꯕ ꯑꯗꯨ ꯊꯥꯗꯣꯛꯎ." ꯃꯇꯝ ꯑꯗꯨꯗ ꯑꯉꯥꯡ ꯃꯌꯥꯝꯗꯨꯅ ꯍꯥꯏꯔꯛꯏ, "ꯑꯩꯈꯣꯏ ꯃꯌꯥꯝꯅ ꯁꯥꯟꯅꯕꯅꯤ, ꯅꯪꯉꯣꯟꯗ ꯀꯩꯁꯨ ꯇꯧꯔꯣꯏꯌꯦ." ꯁꯟꯁꯦꯟ ꯅꯍꯥꯁꯤꯡꯒꯤ ꯋꯥꯉꯥꯡ ꯇꯥꯕꯗ ꯇꯂꯕꯥꯕꯨꯅ ꯍꯥꯏꯔꯛꯏ, "ꯁꯅꯝꯕ ꯑꯗꯨ ꯑꯩꯉꯣꯟꯗ ꯄꯤꯔꯣ, ꯃꯃꯜ ꯑꯣꯏꯅ ꯂꯨꯄꯥ 1 ꯄꯤꯔꯒꯦ." ꯑꯁꯨꯝꯅ ꯌꯥꯅꯔꯗꯨꯅ ꯃꯃꯜ ꯂꯨꯄꯥ 1 ꯄꯤꯔꯒ ꯁꯅꯝꯕ ꯑꯗꯨ ꯂꯧꯔꯦ꯫ ꯁꯅꯝꯕ ꯑꯗꯨ ꯄꯨꯗꯨꯅ ꯂꯥꯛꯂꯒ ꯁꯅꯝꯕ ꯑꯗꯨꯗ ꯈꯔ ꯆꯠꯂꯒ ꯑꯁꯨꯝꯅ ꯍꯥꯏꯔꯛꯏ, "ꯁꯅꯝꯕ, ꯅꯪ ꯂꯩꯍꯧꯔꯣ." ꯑꯁꯤ ꯍꯥꯏꯔꯒ ꯊꯥꯗꯣꯛꯄꯤꯈꯤ꯫ ꯁꯅꯝꯕꯅ ꯑꯃꯨꯛ ꯍꯥꯏꯔꯛꯏ, "ꯃꯔꯨꯞ, ꯑꯩꯒꯤ ꯊꯋꯥꯏꯁꯦ ꯅꯪꯅ ꯀꯜꯂꯕꯅꯤꯅ ꯍꯌꯦꯡ ꯃꯇꯝ ꯑꯃꯗ ꯑꯩꯅ ꯂꯃꯟ ꯁꯤꯡꯒꯦꯀꯣ, ꯅꯪ ꯑꯩꯕꯨ ꯀꯧꯔꯛꯎꯀꯣ." ꯑꯁꯤ ꯍꯥꯏꯔꯝꯂꯒ ꯁꯅꯝꯕ ꯆꯠꯈ꯭ꯔꯦ꯫ ꯇꯂꯕꯥꯕꯨꯁꯨ ꯑꯗꯨꯝ ꯆꯠꯈ꯭ꯔꯦ꯫ ꯈꯔ ꯆꯠꯂꯒ ꯁꯒꯣꯜ ꯃꯌꯥꯝ ꯁꯦꯟꯕ ꯑꯉꯥꯡ ꯈꯔ ꯑꯃꯨꯛ ꯊꯦꯡꯅꯔꯝꯃꯤ꯫ ꯃꯐꯝ ꯑꯗꯨꯗ ꯈꯣꯡ ꯃꯆꯥ ꯑꯃꯁꯨ ꯆꯦꯜꯂꯤ꯫ ꯁꯣꯔꯥꯔꯨ ꯑꯃꯁꯨ ꯊꯨꯝꯕꯖꯥꯠꯅꯤ꯫ ꯁꯣꯔꯥꯔꯨ ꯑꯗꯨꯗ ꯂꯥꯏꯔꯦꯜ ꯑꯃ ꯆꯪꯈ꯭ꯔꯦ꯫ ꯑꯉꯥꯡ ꯃꯌꯥꯝꯗꯨꯅ ꯂꯥꯏꯔꯦꯜꯗꯨ ꯐꯥꯔꯒ ꯃꯈ꯭ꯌꯥꯠꯇ ꯊꯧꯔꯤꯅ ꯄꯨꯟꯁꯤꯜꯂꯒ ꯀꯣꯏꯆꯤꯡ ꯆꯤꯡꯗꯨꯅ ꯁꯥꯟꯅꯔꯝꯃꯤ꯫ ꯇꯂꯕꯥꯕꯨꯅ ꯎꯔꯗꯨꯅ ꯑꯁꯨꯝꯅ ꯍꯥꯏꯔꯛꯏ, "ꯅꯈꯣꯏꯅ ꯇꯧꯔꯤꯕꯗꯨ ꯂꯥꯏꯔꯦꯟꯗꯨ ꯊꯥꯗꯣꯛꯎ." ꯑꯉꯥꯡ ꯃꯌꯥꯝꯅ ꯌꯥꯔꯝꯗꯦ꯫ "ꯑꯗꯨ ꯑꯣꯏꯔꯕꯗꯤ ꯂꯥꯏꯔꯦꯟꯗꯨ ꯑꯩꯉꯣꯟꯗ ꯄꯤꯔꯣ, ꯃꯃꯜ ꯂꯨꯄꯥ 1 ꯄꯤꯔꯒꯦ." ꯑꯁꯤ ꯍꯥꯏꯗꯨꯅ ꯂꯨꯄꯥ 1 ꯄꯤꯔꯝꯂꯒ ꯂꯥꯏꯔꯦꯟꯗꯨ ꯄꯨꯗꯨꯅ ꯂꯥꯛꯂꯦ꯫ ꯈꯔ ꯆꯠꯂꯒ ꯃꯥꯅ ꯑꯃꯨꯛ ꯍꯥꯏꯔꯛꯏ, "ꯂꯥꯏꯔꯦꯟ, ꯅꯪ ꯂꯩꯍꯧꯔꯣ." ꯂꯥꯏꯔꯦꯟꯅ ꯍꯥꯏꯔꯛꯏ, "ꯃꯔꯨꯞ, ꯑꯩ ꯅꯪꯕꯨ ꯊꯥꯗꯣꯛꯄ ꯉꯝꯂꯣꯏ, ꯑꯩꯒꯤ ꯊꯋꯥꯏꯁꯦ ꯅꯪꯅ ꯀꯟꯕꯤꯔꯕꯅꯤ꯫ ꯂꯥꯏꯔꯦꯟ ꯅꯤꯡꯊꯧ ꯍꯥꯏꯕ ꯑꯩꯒꯤ ꯏꯄꯥꯗꯣ ꯃꯥꯒꯤ ꯃꯅꯥꯛꯇ ꯆꯠꯁꯤ꯫ ꯃꯥꯒꯤ ꯃꯅꯥꯛ ꯌꯧꯔꯒ ꯍꯥꯟꯅ ꯋꯥꯁꯛꯍꯜꯂꯨ꯫ ꯃꯥꯒꯤ ꯇꯝꯐꯥ ꯈꯨꯗꯣꯞ ꯌꯥꯏꯑꯣꯏꯕ 3 ꯁꯤꯕꯅꯤ, 1 ꯄꯤꯌꯨ ꯍꯥꯏꯌꯨ꯫ ꯑꯩꯁꯨ ꯋꯥꯁꯛꯀꯦ, ꯏꯃꯩ ꯑꯁꯤꯅ ꯁꯥꯈꯤ ꯑꯣꯏꯁꯅꯨ, ꯑꯩ ꯅꯪꯕꯨ ꯆꯥꯔꯣꯏ, ꯑꯩꯒꯤ ꯌꯥꯅꯨꯡꯗ ꯆꯣꯡꯁꯤꯜꯂꯛꯑꯣ ꯏꯇꯥꯎ." ꯂꯥꯏꯔꯦꯟꯒꯤ ꯃꯌꯥꯗ ꯇꯂꯕꯥꯕꯨ ꯆꯣꯡꯁꯤꯜꯂꯦ꯫ ꯂꯥꯏꯔꯦꯟꯅ ꯎꯝꯂꯒ ꯄꯨꯈ꯭ꯔꯦ꯫ ꯂꯥꯏꯔꯦꯟ ꯅꯤꯡꯊꯧꯒꯤ ꯃꯌꯨꯝ ꯌꯧꯔꯕꯗ, "ꯏꯇꯥꯎ, ꯆꯣꯡꯊꯣꯔꯛꯑꯣ ꯏꯌꯥꯗꯒꯤ" ꯍꯥꯏꯗꯨꯅ ꯇꯂꯕꯥꯕꯨꯕꯨ ꯂꯥꯏꯔꯦꯟꯒꯤ ꯃꯌꯥꯗꯒꯤ ꯆꯣꯡꯊꯣꯛꯍꯜꯂꯦ꯫ ꯂꯥꯏꯔꯦꯟ ꯅꯤꯡꯊꯧꯅ ꯌꯥꯝꯅ ꯍꯔꯥꯎꯔꯦ꯫ ꯑꯁꯨꯝꯅ ꯍꯥꯏꯔꯛꯏ, "ꯅꯨꯡꯉꯥꯏꯔꯦꯗꯥ, ꯏꯆꯥ ꯄꯣꯛꯆꯕꯒꯤ ꯃꯤ ꯆꯥꯕ ꯇꯥꯔꯦꯗꯣ." ꯃꯇꯝ ꯑꯗꯨꯗ ꯂꯥꯏꯔꯦꯟ ꯃꯆꯥꯅ ꯈꯨꯝꯂꯛꯏ, "ꯄꯥꯕꯨꯡ, ꯏꯇꯥꯎꯁꯦ ꯆꯥꯕꯒꯤ ꯃꯍꯨꯠꯇ ꯑꯩꯕꯨ ꯆꯥꯊꯣꯛꯄꯤꯔꯣ, ꯑꯩꯁꯦ ꯁꯤꯔꯨꯔꯕꯅꯤ, ꯏꯇꯥꯎꯁꯤꯅ ꯑꯩꯕꯨ ꯀꯟꯕꯤꯔꯛꯄꯅꯤ." ꯂꯥꯏꯔꯦꯟ ꯅꯤꯡꯊꯧꯅ ꯑꯃꯨꯛ ꯍꯥꯏꯔꯛꯏ, "ꯂꯥꯎ ꯂꯥꯎ ꯏꯕꯨꯡꯉꯣ, ꯏꯆꯥꯒꯤ ꯃꯊ꯭ꯋꯥꯏ ꯀꯟꯕꯤꯕꯒꯤ ꯅꯪꯅ ꯑꯄꯥꯝꯕ ꯄꯣꯠ ꯑꯃꯗꯤ ꯅꯤꯌꯨ, ꯏꯄꯥꯅ ꯈꯪꯂꯨꯗ꯭ꯔꯦ, ꯁꯥꯎꯒꯅꯨꯀꯣ, ꯅꯪꯅ ꯑꯄꯥꯝꯕ ꯄꯣꯠ ꯄꯤꯒꯅꯤ." ꯂꯥꯏꯔꯦꯟ ꯅꯤꯡꯊꯧꯒꯤ ꯋꯥꯗꯨ ꯇꯥꯕꯗ ꯇꯂꯕꯥꯕꯨꯅ ꯍꯥꯏꯔꯛꯏ,
ꯂꯥꯏꯔꯦꯟ ꯅꯤꯡꯊꯧ ꯑꯀꯟꯕꯋꯣ ꯍꯥꯟꯅ ꯋꯥꯁꯛꯄꯤꯌꯨ꯫ ꯂꯥꯏꯔꯦꯟ ꯅꯤꯡꯊꯧꯅ ꯃꯃꯩ ꯆꯤꯛꯇꯨꯅ ꯃꯥꯅ ꯑꯄꯥꯝꯕ ꯑꯗꯨꯇ ꯄꯤꯒꯅꯤ ꯍꯥꯏꯗꯨꯅ ꯋꯥꯁꯛꯂꯦ꯫ ꯇꯂꯕꯥꯕꯨꯅ ꯍꯥꯏꯔꯛꯏ, ꯇꯝꯐꯥ ꯈꯨꯗꯣꯞ ꯌꯥꯏꯑꯣꯏꯕꯗꯣ ꯑꯃꯠꯇ ꯄꯤꯅꯕꯤꯌꯨ꯫ ꯋꯥꯁꯛꯀꯤ ꯃꯇꯨꯡ ꯏꯟꯅ ꯇꯝꯐꯥ ꯈꯨꯗꯣꯞ ꯌꯥꯏꯑꯣꯏꯕ ꯑꯃ ꯂꯥꯏꯔꯦꯟ ꯅꯤꯡꯊꯧꯅ ꯇꯂꯕꯥꯕꯨꯗ ꯄꯤꯈ꯭ꯔꯦ꯫ ꯑꯃꯨꯛ ꯍꯟꯅ ꯂꯥꯏꯔꯦꯟ ꯃꯆꯥꯒꯤ ꯃꯌꯥꯗ ꯇꯂꯕꯥꯕꯨ ꯆꯣꯡꯁꯤꯟꯈ꯭ꯔꯦ꯫ ꯃꯈꯣꯏ ꯑꯅꯤ ꯑꯁꯨꯝ ꯂꯥꯛꯄꯅ ꯍꯥꯟꯅꯒꯤ ꯃꯐꯝꯗꯨ ꯌꯧꯔꯦ꯫ ꯌꯧꯕꯒ ꯂꯥꯏꯔꯦꯟ ꯃꯆꯥꯅ ꯇꯂꯕꯥꯕꯨꯕꯨ ꯃꯌꯥꯗꯒꯤ ꯆꯣꯡꯊꯣꯔꯛꯂꯣ ꯍꯥꯏꯕꯗꯒꯤ ꯆꯣꯡꯊꯣꯔꯛꯂꯦ꯫ ꯍꯌꯦꯡ ꯑꯋꯥꯕ ꯇꯥꯔꯛꯂꯕ ꯃꯇꯝꯗ ꯏꯇꯥꯎ ꯅꯪ ꯑꯩꯕꯨ ꯀꯧꯔꯛꯎꯀꯣ꯫ ꯑꯁꯨꯝꯅ ꯍꯥꯏꯔꯝꯂꯒ ꯂꯥꯏꯔꯦꯟꯗꯨ ꯃꯌꯨꯝꯗ ꯆꯪꯈ꯭ꯔꯦ꯫ ꯅꯨꯃꯤꯠ ꯇꯥꯈ꯭ꯔꯦ꯫ ꯃꯇꯝꯗꯣ ꯇꯂꯕꯥꯕꯨꯁꯨ ꯃꯌꯨꯝꯗ ꯍꯜꯂꯛꯂꯦ꯫ ꯃꯌꯨꯝ ꯌꯧꯔꯝꯗꯥꯏꯗ ꯇꯝꯐꯥ ꯈꯨꯗꯣꯞ ꯌꯥꯏꯑꯣꯏꯕꯗ ꯇꯂꯕꯥꯕꯨꯅ ꯍꯥꯏ, ꯂꯨꯄꯥ ꯈꯥꯎ ꯑꯃꯠꯇ ꯊꯣꯛꯎꯍꯦ꯫ ꯃꯇꯝꯗꯨꯗ ꯂꯨꯄꯥ ꯈꯥꯎ ꯑꯃ ꯏꯈꯪ ꯈꯪꯍꯧꯗꯅ ꯊꯣꯔꯛꯈꯤ꯫ ꯂꯨꯄꯥ ꯈꯥꯎ ꯑꯗꯨꯃ ꯄꯨꯔꯒ ꯃꯌꯨꯝꯗ ꯆꯪꯈ꯭ꯔꯦ꯫ ꯃꯃꯥꯗ ꯂꯨꯄꯥ ꯈꯥꯎ ꯑꯗꯨ ꯄꯤ꯫ ꯃꯃꯥꯅ ꯍꯪꯂꯛꯏ, ꯀꯗꯥꯏꯗꯒꯤ ꯂꯨꯄꯥ ꯈꯥꯎꯅꯣ ꯏꯕꯨꯡꯉꯣꯁꯤꯗꯤ? ꯊꯣꯛꯈꯤꯕ ꯉꯁꯥꯏꯒꯤ ꯋꯥꯔꯤ ꯃꯌꯥꯝꯗꯨ ꯃꯃꯥꯗ ꯂꯣꯏꯅꯃꯛ ꯇꯂꯕꯥꯕꯨꯅ ꯂꯤꯕꯤꯔꯦ꯫ ꯃꯃꯥꯅ ꯃꯇꯝꯗꯨꯗ ꯍꯥꯏꯔꯛꯏ, ꯏꯁꯣꯔꯒꯤ ꯊꯧꯖꯥꯜꯅꯤ, ꯖꯤꯕ ꯑꯃ ꯀꯜꯂꯨꯕꯒꯤ ꯏꯁꯣꯔꯅ ꯄꯤꯕꯤꯕꯅꯤ꯫ ꯃꯃꯥꯗꯨ ꯌꯥꯝꯅ ꯍꯔꯥꯎꯔꯦ꯫ ꯃꯁꯤꯒꯤ ꯃꯇꯨꯡꯗ ꯃꯃꯥ ꯃꯆꯥ ꯑꯅꯤꯃꯛ ꯆꯥꯛ ꯏꯁꯤꯡ ꯆꯥꯔꯒ ꯇꯨꯝꯅꯈ꯭ꯔꯦ꯫ ꯊꯦꯡꯂꯕ ꯀꯥꯟꯗ ꯇꯂꯕꯥꯕꯨ ꯍꯧꯒꯠꯂꯛꯏ꯫ ꯇꯝꯐꯥ ꯈꯨꯗꯣꯞ ꯌꯥꯏꯑꯣꯏꯕꯗꯣ ꯄꯥꯏꯗꯨꯅ ꯑꯊꯦꯡꯕꯗ ꯃꯥꯅ ꯑꯁꯨꯝꯅ ꯍꯥꯏꯔꯛꯏ, ꯌꯨꯝꯖꯥꯎ ꯀꯥ 4, ꯃꯃꯥꯡ ꯁꯪꯒꯣꯏ ꯀꯥ 3, ꯑꯋꯥꯡ ꯁꯪꯒꯣꯏ ꯀꯥ 3, ꯃꯈꯥ ꯁꯪꯒꯣꯏ ꯀꯥ 3 ꯑꯁꯤꯗ ꯊꯣꯛꯄꯤꯌꯨ ꯇꯝꯐꯥ ꯈꯨꯗꯣꯞ ꯌꯥꯏꯑꯣꯏꯕ꯫ ꯇꯝꯐꯥ ꯈꯨꯗꯣꯞꯀꯤ ꯁꯛꯇꯤꯅ ꯍꯥꯏꯔꯤꯕꯗꯣ ꯂꯣꯏꯅꯃꯛ ꯊꯣꯛꯈ꯭ꯔꯦ꯫ ꯅꯣꯡ ꯉꯥꯜꯂꯛꯂꯦ꯫ ꯇꯧꯔꯝꯂꯤꯕꯗꯨ ꯎꯕꯗ ꯃꯃꯥꯗꯨ ꯄꯨꯝꯉꯛ ꯍꯦꯛ ꯉꯛꯂꯦ꯫ ꯃꯇꯝ ꯈꯔ ꯂꯩꯔꯒ ꯇꯂꯕꯥꯕꯨꯅ ꯃꯃꯥꯗ ꯑꯁꯨꯝꯅ ꯍꯥꯏ, ꯏꯃꯥ, ꯅꯤꯡꯊꯧꯒꯤ ꯃꯆꯥꯅꯨꯄꯤꯗꯨ ꯑꯝꯇ ꯍꯥꯏꯕꯤꯔꯨꯆꯣꯕ꯫ ꯃꯃꯥꯅ ꯆꯠꯈ꯭ꯔꯒ ꯅꯤꯡꯊꯧꯗ ꯍꯪꯒꯠꯆꯔꯨꯏ, ꯃꯆꯥꯅꯨꯄꯤ ꯑꯗꯨ ꯃꯍꯥꯛꯀꯤ ꯃꯆꯥꯅꯨꯄꯤ ꯇꯂꯕꯥꯕꯨꯒꯤ ꯅꯨꯄꯤ ꯑꯣꯏꯅ ꯄꯤꯕꯤꯌꯨ ꯍꯥꯏꯅ꯫ ꯃꯇꯝꯗꯨꯗ ꯅꯤꯡꯊꯧꯅ ꯈꯜꯂꯤ, ꯇꯂꯕꯥꯕꯨꯒꯤ ꯃꯃꯥꯅ ꯍꯥꯏꯔꯤꯕꯁꯤ ꯃꯇꯤꯛ ꯆꯥꯏ꯫ ꯅꯤꯡꯊꯧ ꯑꯩꯒꯤ ꯏꯆꯥꯕꯨ ꯃꯆꯥꯗ ꯄꯤꯌꯨ ꯍꯥꯏꯔꯝꯃꯤꯕꯁꯦ, ꯐꯔꯦ, ꯃꯥꯒꯤ ꯃꯇꯤꯛ ꯃꯒꯨꯟ ꯌꯦꯡꯒꯦ꯫ ꯑꯗꯨꯗꯒꯤ ꯅꯤꯡꯊꯧꯅ ꯑꯁꯨꯝꯅ ꯈꯨꯝꯂꯛꯈꯤ, ꯏꯕꯦꯝꯃ, ꯅꯤꯡꯊꯧ ꯑꯩꯒꯤ ꯏꯆꯥꯕꯨ ꯅꯪꯅ ꯍꯥꯏꯔꯕꯅꯤꯅ ꯐꯩ, ꯑꯩꯒꯤ ꯏꯔꯥꯏꯕꯛꯅ ꯇꯝꯈꯤꯕꯅꯤ꯫ ꯏꯆꯥꯅꯨꯄꯤꯁꯦ ꯅꯃꯧ ꯑꯣꯏꯅꯕ ꯑꯩ ꯄꯤꯒꯦꯀꯣ꯫ ꯍꯌꯦꯡ ꯅꯣꯡꯉꯥꯟꯕꯒ ꯅꯨꯃꯤꯠ ꯊꯣꯔꯛꯄ ꯃꯇꯝꯗ ꯅꯤꯡꯊꯧ ꯑꯩꯒꯤ ꯀꯣꯅꯨꯡꯒꯤ ꯃꯃꯥꯡꯗ ꯄꯨꯈ꯭ꯔꯤ 4, ꯊꯔꯣ ꯊꯝꯕꯥꯜ ꯁꯥꯠꯄ, ꯅꯤꯡꯊꯧ ꯑꯩꯒꯤ ꯁꯅꯊꯣꯡꯗꯒꯤꯅ ꯅꯪꯒꯤ ꯁꯅꯊꯣꯡ ꯐꯥꯎꯕ ꯂꯝꯕꯤ ꯆꯥꯎꯅ ꯊꯣꯟꯕ, ꯁꯣꯔꯣꯛꯀꯤ ꯅꯥꯛ ꯌꯦꯠꯇ ꯍꯩ ꯂꯩ ꯌꯥꯝꯅ ꯍꯧꯕ, ꯑꯗꯨꯒ ꯅꯪꯒꯤ ꯌꯨꯝꯒꯤ ꯃꯃꯥꯡꯗ ꯄꯨꯈ꯭ꯔꯤ 4, ꯃꯁꯤ ꯄꯨꯝꯅꯃꯛ ꯑꯁꯤ ꯁꯦꯝꯗꯨꯅ ꯑꯃꯠꯇ ꯆꯤꯊꯗꯅ ꯊꯝꯕ ꯉꯝꯂꯕꯗꯤ ꯐꯩ꯫ ꯀꯔꯤꯒꯨꯝꯕ ꯉꯝꯗꯕ ꯊꯣꯛꯂꯕꯗꯤ ꯂꯥꯏꯒꯤ ꯆꯩꯔꯥꯛ ꯈꯔ ꯐꯪꯕ ꯇꯥꯔꯦꯀꯣ꯫ ꯂꯨꯈ꯭ꯔꯥꯕꯤ ꯃꯈꯨꯠ ꯂꯣꯟꯅꯔꯝꯂꯒ ꯃꯌꯨꯝꯗ ꯆꯠꯈ꯭ꯔꯦ꯫ ꯅꯤꯡꯊꯧꯅ ꯍꯥꯏꯔꯤꯕ ꯋꯥꯔꯝ ꯄꯨꯝꯅꯃꯛꯇꯣ ꯃꯆꯥꯗ ꯂꯣꯏꯅ ꯇꯝꯂꯦ꯫ ꯃꯇꯝ ꯑꯗꯨꯗ ꯃꯆꯥꯅꯨꯄꯥꯅ ꯍꯥꯏꯔꯛꯏ, ꯏꯃꯥ, ꯃꯗꯨꯒꯤꯗꯃꯛꯇ ꯋꯥꯕꯤꯔꯨꯅꯨ꯫ ꯊꯦꯡꯂꯕ ꯑꯍꯤꯡꯒꯤ ꯃꯇꯝꯗ ꯅꯤꯡꯊꯧꯒꯤ ꯁꯅꯊꯣꯡꯗꯒꯤ ꯃꯥꯒꯤ ꯁꯅꯊꯣꯡ ꯐꯥꯎꯕ ꯁꯣꯔꯣꯛ ꯊꯣꯟꯈ꯭ꯔꯦ꯫ ꯄꯨꯈ꯭ꯔꯤ 4 ꯄꯨꯟꯅ ꯄꯨꯈ꯭ꯔꯤ 9 ꯇꯧꯗꯨꯅ ꯃꯐꯝ ꯆꯥꯅ ꯊꯝꯈ꯭ꯔꯦ꯫ ꯍꯩ ꯂꯩ ꯂꯣꯏꯅ ꯁꯨꯅ ꯍꯧꯈ꯭ꯔꯦ꯫ ꯅꯣꯡ ꯉꯥꯜꯂꯛꯄꯗ ꯅꯤꯡꯊꯧꯅ ꯄꯨꯝꯅꯃꯛ ꯑꯁꯤ ꯎꯕꯗ ꯄꯨꯝꯉꯛ ꯍꯦꯛ ꯉꯛꯈ꯭ꯔꯦ꯫ ꯉꯝꯂꯣꯏ ꯈꯟꯗꯨꯅ ꯍꯥꯏꯈꯤꯕꯅꯤ, ꯑꯗꯨꯕꯨ ꯄꯨꯝꯅꯃꯛ ꯄꯥꯡꯊꯣꯛꯂꯝꯂꯦ꯫ ꯏꯁꯣꯔꯒꯤ ꯅꯣꯡꯗꯝꯅ ꯑꯃꯗꯤ ꯙꯔꯃ ꯀꯥꯏꯗꯕꯅ ꯅꯤꯡꯊꯧꯒꯤ ꯃꯆꯥꯅꯨꯄꯤꯕꯨ ꯇꯂꯕꯥꯕꯨꯗ ꯗꯥꯟ ꯇꯧꯈꯤ꯫ ꯑꯁꯨꯝꯅ ꯃꯁꯥꯒꯤ ꯋꯥꯁꯛ ꯉꯥꯛꯇꯨꯅ ꯑꯎꯟꯄꯣꯠꯀ ꯂꯣꯏꯅꯅ ꯃꯇꯤꯛ ꯆꯥꯕ ꯕꯣꯔꯅꯤ ꯍꯥꯏꯗꯨꯅ ꯃꯆꯥꯅꯨꯄꯤꯕꯨ ꯗꯥꯟ ꯇꯧꯕꯤꯈ꯭ꯔꯦ꯫ ꯑꯁꯨꯝ ꯇꯧꯅ ꯅꯤꯡꯊꯧꯒꯤ ꯃꯆꯥꯅꯨꯄꯤꯗꯨ ꯇꯂꯕꯥꯕꯨꯒꯤ ꯅꯨꯄꯤ ꯑꯣꯏꯗꯨꯅ ꯃꯇꯝ ꯈꯔ ꯂꯩꯔꯛꯂꯦ꯫ ꯅꯤꯡꯊꯧꯒꯤ ꯃꯆꯥꯅꯨꯄꯤꯗꯨꯒ ꯃꯟꯇ꯭ꯔꯤꯒꯤ ꯃꯆꯥꯅꯨꯄꯥꯒ ꯑꯅꯤꯁꯤ ꯌꯥꯝꯅ ꯅꯨꯡꯁꯤꯅꯔꯝꯕꯖꯥꯠꯅꯤ꯫ ꯃꯟꯇ꯭ꯔꯤꯒꯤ ꯃꯆꯥꯅ ꯅꯣꯡꯃꯗꯤ ꯇꯟꯖꯥ ꯆꯥꯕ ꯑꯃꯗ ꯑꯁꯨꯝꯅ ꯍꯪꯈꯤ, ꯏꯕꯦꯝꯃ, ꯇꯂꯕꯥꯕꯨꯒꯤ ꯇꯧꯕ ꯉꯝꯕ ꯁꯛꯇꯤꯁꯦ ꯀꯔꯤꯅꯅꯣ? ꯃꯇꯝ ꯑꯗꯨꯗ ꯅꯨꯄꯤ ꯑꯗꯨꯅ ꯇꯝꯐꯥ ꯈꯨꯗꯣꯞ ꯌꯥꯏꯑꯣꯏꯕꯒꯤ ꯋꯥꯗꯨ ꯄꯜꯂꯦ꯫ ꯃꯟꯇ꯭ꯔꯤ ꯃꯆꯥꯅ ꯃꯗꯨ ꯇꯨꯃꯤꯟꯅ ꯄꯨꯊꯣꯔꯛꯅꯕ ꯍꯥꯏꯔꯝꯃꯤ꯫ ꯃꯟꯇ꯭ꯔꯤ ꯃꯆꯥꯅ ꯍꯥꯏꯕꯗꯣ ꯅꯤꯡꯊꯧꯒꯤ ꯃꯆꯥꯅꯨꯄꯤꯗꯨꯅ ꯌꯥꯈ꯭ꯔꯦ꯫ ꯑꯍꯤꯡ ꯊꯦꯡꯂꯕ ꯀꯥꯟꯗ ꯇꯂꯕꯥꯕꯨꯒꯤ ꯃꯈꯨꯠꯇꯒꯤ ꯇꯝꯐꯥ ꯈꯨꯗꯣꯞꯇꯣ ꯂꯧꯊꯣꯛꯂꯒ ꯃꯥꯒꯤ ꯌꯨꯝꯒꯤ ꯃꯄꯥꯟꯗ ꯊꯣꯛꯂꯛꯏ꯫ ꯃꯄꯥꯟꯗ ꯃꯟꯇ꯭ꯔꯤ ꯃꯆꯥꯗꯨ ꯉꯥꯏꯗꯨꯅ ꯂꯩꯔꯝꯃꯤ꯫ ꯑꯅꯤꯗꯨ ꯄꯨꯟꯅ ꯆꯠꯃꯤꯟꯅꯈ꯭ꯔꯦ꯫ ꯅꯣꯡ ꯉꯥꯜꯂꯛꯂꯒ ꯇꯂꯕꯥꯕꯨꯅ ꯃꯥꯒꯤ ꯅꯨꯄꯤ ꯅꯤꯡꯊꯧ ꯃꯆꯥꯅꯨꯄꯤꯗꯨ ꯂꯩꯔꯝꯗꯕꯗꯨꯗ ꯀꯣꯅꯨꯡꯗ ꯆꯠꯈ꯭ꯔꯦ꯫ ꯅꯤꯡꯊꯧꯗ ꯑꯁꯨꯝꯅ ꯍꯥꯏꯔꯛꯏ, ꯑꯍꯤꯡꯗ ꯅꯆꯥ ꯏꯕꯦꯝꯃꯗꯨ ꯂꯩꯔꯝꯗ꯭ꯔꯦ꯫ ꯅꯤꯡꯊꯧꯅ ꯑꯃꯨꯛ ꯃꯈꯥ ꯇꯥꯔꯛꯈꯤ, ꯏꯕꯨꯡꯉꯣ, ꯑꯩꯒꯤ ꯏꯆꯥꯅꯤ ꯍꯥꯏꯔꯕꯁꯨ ꯑꯩꯒꯤꯗꯤ ꯗꯥꯟ ꯇꯧꯈ꯭ꯔꯦ, ꯅꯪꯒꯤ ꯑꯣꯏꯈ꯭ꯔꯕꯅꯤ, ꯅꯪꯅ ꯊꯣꯛꯄ ꯊꯤꯔꯣꯀꯣ꯫
मागी मरालगी मतुंग इन्ना थीबा फंगलगा माबु विचार तौसी असुमना ngangnaraga talababu mayumda halakle mana asum lakpada mamangaida thokkiba thodoksingdu ningsinglakhi aduga asumna kanna lauraki itaw uchi thoroklo aigi mateng pangbiro matam aduda uchi lakhi sanambasu kaure lairensu kaure magi marup matam amada mahakna kanbikhiba makhoi ahumsi pullabada magi nupi oiriba ningthau macha nupi du mangkhre makhoi ahumna khara thibiyu haijare talababugi wasi tabada makhoi ahum masina ningthaugi macha nupi bu thiba haurei uchina changduna thiba yaba makhai thire makhoi ahumna hairei itaw aikhoina thiba yaba makhai thire phangdre mamangi pukhri manung simatangdi thidri asi haiduna sanambadu pukhri manungda chongthakre matamduda pukhri manungduda yum ama saduna ningthaugi machanupi siga mantrigi macha siga leiramle sanamba isingdagi phawgalakle aduga pukhri dugi manungda lehore haina tamme wasi tabada uchidu amuk hanna isingda chongthakre uchi aduna ising manung yoraga yumyaida katu karan hek chatlui matamaduda mantri macha amasung ningthaugi machanupi na nokladuna hairei yum ama leirabani kana uchiga chu changlaklen he khanghodana maralgi mapot pharaduna makhoi ani tumthakre makhoi ani na tumkhringaida uchina ningthaugi machanupi gi makhutta siriba tampha kudopto khara khara chiktuna puthorakle mamaida ising mathakta kudopto phawgalakle tampha kudopto talababuda pire ising manungda ningthau machanupi ga mantri machaga ani na makeup thorakpado pungmam hek mamduna leirammi ningthaugi machanupina asumna solai aina tawjaba karamana aina fangjabani khudopgi mangal ngalambani haujikti aina tawgadabasi karino makhoi awabagi matau oikhre matamaduda makhoi ani ge lefam khanglabada talababuna konungda chattuna ningthauda hangatlure ningthongna makhoi ani makpu phaduna puro uhaina yathang pirakhi talababuna laklaga magi marup lairenda makhoi anibu phaduna puro uhaina haijakhi lairena mayana saba yumdo pulap thudeklaga nupa nupi anidu pharaga pukhalakle aduga talababuda sinare talababuna makhoi anidu konungda purakle makhoi anibu urabada ningthauna hairakhi ibungo masi machat phattaba nupi ni nangi seba tawbu matik chade mahak pukhainaro thadokro asi haiduna mantri machada machanupi talababugi nupi oirurabido pithokre mara leitaba talababudana dharma laiba achumba tawba ningthongna mahaki ton tonbi machanupi bu matik chaba awong awun chama chamana khujing oiduna luhongduna dan tawre dharma niti amasung rajniti animakpu kaidana ngaktuna punna chatpa ngamba ningthaubu laibak miyamna thagatnakhi ningthaugi machanupi atonbi aduga panaduna talababuna machanupa machanupi poktuna laibak adugi anisuba ningthogumna matungda nungaina pankhi aduga lamchat ludabi ningthau machanupi adubudi mantri macha aduga yamna wana pankhi matau asumna miyoiba ekhoina afaba tawragana afaba phol phangi phattaba tawragana phattaba phol phangi